والصلاة والسلام على سيد الأنبياء والمرسلين، صلى الله تعالى على خير خلقه محمد وآله وأصحابه أجمعين. أما بعد، فأعوذ بالله من الشيطان الرجيم. بسم الله الرحمن الرحيم. كل نفس ذائقة الموت. صدق الله العظيم. ꯃꯨꯍꯇꯔꯝ ꯍꯖꯔꯥꯠ, ꯗꯨꯅꯤꯌꯥꯗ ꯂꯥꯛꯂꯤꯕ ꯖꯤꯕ ꯄꯥꯟꯕ ꯈꯨꯗꯤꯡꯃꯛ ꯑꯃꯨꯛ ꯅꯠꯇ꯭ꯔꯒ ꯑꯃꯨꯛꯇꯤ ꯁꯨꯛꯁꯣꯏ ꯁꯣꯏꯗꯅ ꯃꯍꯥꯛꯅ ꯃꯣꯠꯀꯤ, ꯍꯥꯏꯕꯗꯤ ꯁꯤꯕ ꯑꯁꯤꯒꯤ ꯃꯍꯥꯎ ꯇꯪꯂꯒꯅꯤ꯫ ꯃꯁꯤ ꯑꯁꯦꯡꯕꯅꯤ꯫ ꯑꯜꯂꯥꯍ ꯇꯕꯥꯔꯛ ꯋ ꯇꯥꯂꯥꯅ ꯀꯨꯔꯥꯅꯦ ꯀꯔꯤꯝꯗꯁꯨ ꯍꯥꯏꯕꯤꯔꯤ, "ꯀꯨꯜꯂꯨ ꯅꯐꯁꯤꯟ ꯖꯥꯏꯀꯇꯨꯜ ꯃꯧꯠ", ꯍꯥꯏꯕꯗꯤ ꯊꯋꯥꯏ ꯄꯥꯟꯕ ꯖꯤꯕ ꯈꯨꯗꯤꯡꯃꯛ ꯁꯤꯕꯒꯤ ꯃꯍꯥꯎ ꯇꯪꯂꯒꯅꯤ꯫ ꯑꯕ ꯗꯨꯅꯤꯌꯥꯗ ꯂꯥꯛꯂꯤꯕ ꯄꯣꯠꯂꯝ ꯈꯨꯗꯤꯡꯃꯛ, ꯎ ꯋꯥ ꯑꯣꯏꯔꯕꯁꯨ, ꯁꯥ ꯁꯟ ꯑꯣꯏꯔꯕꯁꯨ, ꯀꯛꯆꯦꯡꯗꯒꯤ ꯂꯧꯈ꯭ꯔꯒ, ꯍꯥꯏꯕꯗꯤ ꯑꯆꯧꯕ ꯑꯄꯤꯛꯄ ꯈꯨꯗꯤꯡꯃꯛ ꯂꯣꯏꯅꯃꯛ ꯑꯩꯈꯣꯏꯒꯤ ꯏꯃꯥꯡꯗ ꯁꯤꯔꯤ, ꯑꯃꯁꯨꯡ ꯑꯩꯈꯣꯏꯁꯨ ꯑꯃꯛ ꯅꯠꯇ꯭ꯔꯒ ꯑꯃꯛꯇꯤ ꯑꯜꯂꯥꯍ ꯇꯕꯥꯔꯛ ꯋ ꯇꯥꯂꯥꯅ ꯑꯩꯈꯣꯏꯒꯤ ꯂꯥꯏꯕꯛꯇ ꯇꯝꯂꯛꯈꯤꯕ ꯅꯨꯃꯤꯠ ꯑꯗꯨ ꯌꯧꯕ ꯃꯇꯝꯗ ꯑꯩꯈꯣꯏꯁꯨ ꯁꯤꯔꯒꯅꯤ꯫ ꯁꯤꯕ ꯍꯥꯏꯕ ꯑꯁꯤꯗ ꯀꯅꯥꯒꯨꯝꯕ ꯃꯤ ꯑꯃ ꯐꯥꯎꯕꯅ ꯏꯟꯀꯥꯔ ꯇꯧꯕ ꯌꯥꯔꯣꯏ꯫ ꯃꯁꯤ ꯑꯁꯦꯡꯕꯅꯤ, ꯍꯛꯅꯤ꯫ ꯑꯕ ꯁꯤꯕ ꯍꯥꯏꯕ ꯑꯁꯤꯒꯤ ꯃꯇꯨꯡꯗ ꯍꯧꯒꯠꯄ ꯍꯥꯏꯕ ꯑꯁꯤ, ꯃꯁꯤꯗ ꯑꯩꯈꯣꯏꯒꯤ ꯏꯃꯥꯟꯅꯤ, ꯊꯥꯖꯕꯅꯤ, ꯌꯀꯤꯟꯅꯤ꯫ ꯑꯜꯂꯥꯍ ꯇꯕꯥꯔꯛ ꯋ ꯇꯥꯂꯥꯅ ꯁꯦꯝꯗꯣꯛꯈ꯭ꯔꯤꯕ ꯖꯤꯕꯁꯤꯡ ꯑꯁꯤꯒꯤ ꯃꯅꯨꯡꯗꯒꯤ ꯍꯧꯒꯠꯂꯒ ꯑꯜꯂꯥꯍꯒꯤ ꯃꯃꯥꯡꯗ ꯍꯤꯁꯥꯕ ꯄꯤꯒꯗꯧꯔꯤꯕ ꯑꯁꯤꯗꯤ ꯏꯟꯁꯥꯟ ꯃꯤꯑꯣꯏꯕ ꯑꯩꯈꯣꯏ ꯑꯃꯁꯨꯡ ꯖꯤꯟꯅꯥꯠꯁꯤꯡ꯫ ꯍꯥꯏꯔꯤꯕ ꯖꯤꯕ ꯑꯅꯤ ꯑꯁꯤ ꯑꯃꯨꯛ ꯍꯟꯅ ꯁꯤꯔꯕ ꯃꯇꯨꯡꯗ ꯍꯧꯒꯠꯂꯒ ꯑꯩꯈꯣꯏ ꯑꯜꯂꯥꯍꯒꯤ ꯃꯃꯥꯡꯗ ꯍꯤꯁꯥꯕ ꯄꯤꯔꯨꯈꯤꯒꯅꯤ꯫ ꯁꯤꯒꯤ ꯑꯇꯣꯞꯄꯗ ꯂꯩꯔꯤꯕ ꯖꯤꯕ ꯈꯨꯗꯤꯡꯃꯛ ꯑꯁꯤꯗꯤ ꯁꯤꯕ ꯃꯇꯝꯗ ꯃꯍꯥꯛꯀꯤ ꯂꯣꯏꯔꯦ꯫ ꯃꯍꯥꯛ ꯑꯃꯨꯛ ꯍꯟꯅ ꯍꯧꯒꯠꯂꯒ ꯑꯜꯂꯥꯍꯒꯤ ꯃꯃꯥꯡꯗ ꯍꯤꯁꯥꯕ ꯄꯤꯔꯔꯣꯏ꯫ ꯃꯈꯣꯏꯗꯤ ꯁꯤꯕ ꯅꯨꯃꯤꯠ ꯑꯗꯨꯗꯒꯤ ꯂꯩꯕꯥꯛ ꯑꯣꯟꯈ꯭ꯔꯒꯅꯤ, ꯂꯣꯏꯈ꯭ꯔꯒꯅꯤ꯫ ꯃꯔꯝ ꯑꯁꯤꯅ ꯍꯖꯔꯠ ꯑꯕꯨ ꯕꯀꯔ ꯔꯖꯤꯌꯜꯂꯥꯍꯨ ꯇꯥꯂꯥ ꯑꯟꯍꯨꯅ ꯃꯔꯛ ꯃꯔꯛꯇ ꯑꯁꯨꯝꯅ ꯍꯥꯏꯔꯝꯃꯤ, "ꯀꯥꯁ, ꯑꯩ ꯑꯁꯤ ꯅꯕꯤ ꯑꯃ ꯑꯣꯏꯔꯝꯃꯕꯗꯤ ꯀꯌꯥꯗ ꯐꯒꯅꯤ? ꯅꯠꯇ꯭ꯔꯒꯅ ꯁꯥ ꯁꯟ ꯎꯔꯁꯨ ꯑꯩꯁꯤ ꯁꯥ ꯑꯁꯨꯃꯥꯏꯅ ꯑꯣꯏꯔꯝꯃꯕ, ꯎꯆꯦꯛ ꯎꯔꯕꯁꯨ ꯑꯩꯁꯤ ꯎꯆꯦꯛ ꯑꯁꯨꯝꯅ ꯑꯣꯏꯔꯝꯃꯗꯤ ꯀꯌꯥꯗ ꯐꯔꯝꯒꯅꯤ? ꯅꯈꯣꯏꯗꯤ ꯗꯨꯅꯤꯌꯥꯗ ꯂꯩꯔꯤ, ꯍꯤꯡꯉꯤ, ꯆꯥꯔꯤ, ꯊꯛꯏ, ꯁꯤꯕ ꯅꯨꯃꯤꯠꯇ ꯅꯈꯣꯏꯒꯤꯗꯤ ꯂꯣꯏꯔꯦ꯫ ꯑꯗꯨꯒ ꯑꯕꯨ ꯕꯀꯔ, ꯑꯩꯒꯤꯗꯤ ꯑꯜꯂꯥꯍꯒꯤ ꯃꯃꯥꯡꯗ ꯍꯤꯁꯥꯕ ꯄꯤꯔꯨꯈꯤꯒꯅꯤ꯫ ꯍꯌꯦꯡ ꯑꯜꯂꯥꯍꯒꯤ ꯃꯃꯥꯡꯗ ꯂꯦꯞꯂꯨꯕ ꯃꯇꯝꯗ ꯑꯩ ꯀꯔꯤ ꯑꯣꯏꯔꯨꯒꯅꯤ ꯍꯥꯏꯕꯒꯤ ꯑꯀꯤꯕ, ꯃꯁꯤ ꯃꯁꯥꯅ ꯃꯁꯥꯗ ꯅꯨꯡꯉꯥꯏꯇꯕ ꯐꯥꯎꯔꯝꯃꯦꯕ꯫ ꯑꯁꯨꯝꯅ ꯑꯩꯈꯣꯏ ꯈꯨꯗꯤꯡꯃꯛ ꯑꯜꯂꯥꯍꯒꯤ ꯃꯃꯥꯡꯗ ꯂꯦꯞꯂꯨꯔꯒꯅꯤ꯫ ꯁꯤꯕ ꯍꯥꯏꯕ ꯑꯁꯤ ꯁꯨꯡꯁꯣꯏ ꯁꯣꯏꯗ꯭ꯔꯕꯅꯤ꯫ ꯁꯤꯕ ꯑꯁꯤ ꯑꯩꯈꯣꯏꯒꯤ ꯏꯅꯥꯛꯇ ꯀꯔꯝꯕ ꯃꯇꯝꯗ ꯌꯧꯔꯛꯀꯅꯤ, ꯀꯔꯝꯕ ꯇꯥꯏꯃꯤꯡꯗ, ꯀꯔꯝꯕ ꯅꯨꯃꯤꯠꯇ ꯌꯧꯔꯛꯀꯅꯤ, ꯑꯩꯈꯣꯏ ꯑꯃꯠꯇ ꯈꯪꯗꯦ꯫ ꯃꯁꯤ ꯀꯔꯤꯒꯨꯝꯕ ꯈꯪꯂꯝꯕ ꯇꯥꯔꯕꯗꯤ, ꯑꯩꯈꯣꯏ ꯉꯁꯤ, ꯑꯩ ꯍꯞꯇꯥ ꯑꯃꯒꯤ ꯃꯇꯨꯡꯗ, ꯑꯩ ꯊꯥ ꯑꯃꯒꯤ ꯃꯇꯨꯡꯗ ꯍꯥꯏꯅ ꯈꯪꯉꯝꯕ ꯇꯥꯔꯕꯗꯤ, ꯃꯗꯨꯒꯤ ꯃꯥꯍꯣꯜ ꯑꯇꯣꯞꯄ ꯑꯃ ꯑꯣꯏꯔꯝꯒꯅꯤ꯫ ꯑꯗꯨꯕꯨ ꯑꯜꯂꯥꯍ ꯇꯥꯂꯥꯅ ꯀꯅꯥꯒꯤ ꯃꯅꯥꯛꯇ ꯀꯔꯝ ꯀꯥꯟꯗ ꯂꯥꯛꯀꯗꯧꯔꯤꯃꯣ ꯍꯥꯏꯕ ꯑꯁꯤ ꯈꯪꯍꯜꯂꯝꯗꯦ꯫ ꯑꯗꯣ ꯑꯩꯈꯣꯏ ꯁꯤꯔꯝꯗꯥꯏ ꯃꯇꯝ ꯌꯧꯔꯛꯂꯕ, ꯑꯩꯈꯣꯏꯒꯤ ꯊꯋꯥꯏ ꯆꯠꯂꯝꯗꯥꯏ ꯃꯇꯝ ꯌꯧꯔꯛꯄ ꯃꯇꯝꯗ ꯀꯔꯤ ꯀꯔꯤ ꯑꯃꯜ ꯇꯧꯒꯅꯤ, ꯑꯃꯗꯤ ꯀꯅꯥꯒꯨꯝꯕ ꯃꯤ ꯑꯃ ꯂꯩꯈꯤꯗ꯭ꯔꯕ ꯃꯇꯨꯡꯗ ꯑꯩꯈꯣꯏ ꯀꯔꯤ ꯑꯃꯜ ꯇꯧꯒꯅꯤ ꯍꯥꯏꯕ ꯑꯗꯨꯒꯤ ꯃꯇꯥꯡꯗ ꯃꯔꯨꯑꯣꯏꯕ ꯄꯣꯠꯂꯝ ꯈꯔ ꯑꯩꯈꯣꯏ ꯈꯪꯃꯤꯟꯅꯁꯤ꯫ ꯑꯍꯥꯟꯕꯗ, ꯀꯅꯥꯒꯨꯝꯕ ꯃꯤ ꯑꯃ ꯃꯥꯁꯤ ꯁꯤꯔꯝꯗꯥꯏꯒꯤ ꯃꯇꯝ ꯌꯧꯔꯛꯂꯦ ꯍꯥꯏꯕ ꯑꯁꯤ ꯈꯪꯕ ꯇꯥꯔꯕꯗꯤ, ꯃꯍꯥꯛꯀꯤ ꯃꯅꯥꯛꯇ ꯂꯩꯔꯤꯕ ꯃꯤꯑꯣꯏꯁꯤꯡ ꯑꯗꯨꯅ ꯃꯍꯥꯛꯀꯤ ꯃꯃꯥꯏ ꯑꯁꯤ ꯀꯤꯕꯂꯥꯒꯤ ꯃꯥꯏꯀꯩꯗ ꯑꯣꯟꯊꯣꯛꯄꯤꯒꯅꯤ꯫ ꯑꯍꯥꯟꯕꯗ, ꯀꯅꯥꯒꯨꯝꯕ ꯃꯤ ꯑꯃ ꯅꯥꯔꯒ ꯍꯤꯞꯇꯨꯅ ꯂꯩꯔꯦ, ꯃꯍꯥꯛ ꯑꯁꯤ ꯃꯍꯥꯛꯀꯤ ꯃꯣꯠꯀꯤ ꯃꯇꯝ ꯌꯧꯔꯛꯂꯦ ꯍꯥꯏꯕ ꯑꯁꯤꯒꯤ ꯑꯁꯥꯔꯁꯤ ꯑꯩꯈꯣꯏꯅ ꯎꯕ ꯐꯪꯂꯕ, ꯑꯗꯨꯗꯤ ꯃꯍꯥꯛꯀꯤ ꯃꯅꯥꯛꯇ ꯂꯩꯔꯤꯕ ꯃꯤꯁꯤꯡ ꯑꯗꯨꯅ ꯃꯍꯥꯛꯀꯤ ꯃꯃꯥꯏ ꯑꯁꯤ ꯀꯤꯕꯂꯥꯒꯤ ꯃꯥꯏꯀꯩꯗ ꯑꯣꯟꯊꯣꯛꯄꯤꯒꯅꯤ꯫ ꯑꯗꯨꯒ ꯍꯧꯖꯤꯛꯀꯤ ꯂꯩꯔꯤꯕ ꯅꯥꯗꯨꯅ ꯂꯩꯔꯤꯕ ꯁꯤꯔꯝꯗꯥꯏꯒꯤ, ꯊꯋꯥꯏ ꯆꯠꯂꯝꯗꯥꯏꯒꯤ ꯇꯥꯟꯖꯥ ꯌꯧꯔꯛꯂꯤꯕ ꯃꯤ ꯑꯗꯨꯒꯤ ꯃꯅꯥꯛꯇ ꯐꯝꯂꯒ ꯂꯥꯎꯅ ꯂꯥꯎꯅ ꯑꯩꯈꯣꯏ ꯀꯂꯤꯃꯥ ꯁꯣꯟꯒꯅꯤ꯫ ꯂꯥꯎꯅ ꯂꯥꯎꯅ ꯀꯂꯤꯃꯥ ꯁꯣꯟꯒꯅꯤ ꯑꯃꯁꯨꯡ ꯃꯍꯥꯛꯀꯤ ꯃꯅꯥꯛꯇ ꯐꯝꯂꯒ ꯁꯨꯔꯦ ꯌꯥꯁꯤꯟ ꯂꯥꯎꯅ ꯁꯣꯟꯕ ꯑꯁꯤꯁꯤ ꯃꯨꯁꯇꯍꯕꯅꯤ꯫ ꯍꯥꯏꯔꯤꯕ ꯑꯃꯜ ꯑꯁꯤꯅ ꯁꯤꯔꯝꯗꯥꯏ ꯃꯇꯝ ꯑꯣꯏꯔꯤꯕ ꯃꯤ ꯑꯗꯨꯒꯤ ꯃꯅꯥꯛꯇ ꯂꯩꯔꯤꯕ ꯃꯤꯁꯤꯡꯅ ꯇꯧꯒꯗꯕ ꯑꯃꯜ ꯑꯅꯤꯅꯤ꯫ ꯑꯃꯅ ꯀꯔꯤ? ꯃꯍꯥꯛꯀꯤ ꯃꯃꯥꯏ ꯑꯁꯤ ꯀꯤꯕꯂꯥꯒꯤ ꯃꯥꯏꯀꯩꯗ ꯑꯣꯟꯊꯣꯛꯄꯤꯕ ꯑꯃꯁꯨꯡ ꯃꯍꯥꯛꯀꯤ ꯃꯅꯥꯛꯇ ꯐꯝꯂꯤꯕ ꯃꯤꯁꯤꯡ ꯑꯗꯨꯅ ꯂꯥꯎꯅ ꯂꯥꯎꯅ ꯀꯂꯤꯃꯥ ꯁꯣꯟꯕ ꯑꯃꯁꯨꯡ ꯃꯍꯥꯛꯀꯤ ꯃꯅꯥꯛꯇ ꯐꯝꯃꯒ ꯀꯅꯥꯒꯨꯝꯕ ꯃꯤ ꯍꯥꯐꯤꯖ ꯌꯥꯎꯔꯦ ꯅꯠꯇ꯭ꯔꯒꯅ ꯌꯦꯡꯉꯒ ꯁꯣꯟꯕ ꯑꯣꯏꯔꯕꯁꯨ ꯌꯥꯁꯤꯟ ꯁꯔꯤꯐꯁꯤ ꯂꯥꯎꯅ ꯃꯍꯥꯛꯀꯤ ꯃꯅꯥꯛꯇ ꯁꯣꯟꯕ ꯑꯁꯤ ꯃꯨꯁꯇꯍꯕꯅꯤ꯫ ꯃꯊꯪ ꯑꯁꯤꯅ ꯁꯤꯔꯝꯗꯥꯏ ꯃꯇꯝ ꯌꯧꯔꯛꯂꯦ ꯍꯥꯏꯕ ꯈꯪꯂꯤꯕ ꯃꯤ ꯑꯗꯨ, ꯑꯩꯁꯤ ꯑꯩꯒꯤ ꯃꯣꯠꯀꯤ ꯃꯇꯝ ꯌꯧꯔꯛꯂꯦ ꯍꯥꯏꯕ ꯈꯪꯂꯕ, ꯁꯤꯔꯝꯗꯥꯏ ꯃꯇꯝꯗꯗꯤ ꯃꯤꯄꯨꯝ ꯈꯨꯗꯤꯡꯃꯛ ꯃꯍꯥꯛꯉꯣꯟꯗ ꯈꯪꯍꯜꯂꯤ, ꯃꯥꯒꯤ ꯃꯣꯠꯀꯤ ꯃꯇꯝ ꯑꯁꯤ ꯌꯧꯔꯛꯂꯦ ꯍꯥꯏꯕ꯫ ꯑꯗꯨ ꯃꯁꯥꯅ ꯈꯪꯉꯦ, ꯑꯩꯁꯤ ꯁꯤꯔꯝꯗꯥꯏ, ꯑꯩꯒꯤ ꯊꯋꯥꯏꯁꯤ ꯆꯠꯂꯝꯗꯥꯏ ꯑꯣꯏꯔꯛꯂꯦ ꯍꯥꯏꯕ ꯑꯁꯤ ꯈꯪꯉꯛꯄ ꯃꯇꯝꯗꯨꯗ ꯍꯥꯏꯔꯤꯕ ꯗꯨꯋꯥ ꯑꯁꯤ ꯁꯣꯟꯒꯅꯤ, "اللهم اغفر لي وارحمني وألحقني بالرفيق الأعلى" ꯍꯥꯏꯔꯤꯕ ꯗꯨꯋꯥ ꯑꯁꯤ ꯃꯍꯥꯛꯅ ꯁꯣꯟꯒꯅꯦꯕ꯫ ꯍꯥꯏꯔꯤꯕ ꯗꯨꯋꯥ ꯑꯁꯤꯒꯤ ꯑꯥꯔꯊꯗꯤ, "ꯑꯦ ꯑꯜꯂꯥꯍ, ꯑꯩꯕꯨ ꯅꯍꯥꯛꯅ ꯀꯣꯛꯊꯣꯛꯄꯤꯌꯨ ꯑꯃꯁꯨꯡ ꯑꯩꯒꯤ ꯏꯊꯛꯇ ꯅꯍꯥꯛꯅ ꯔꯍꯝ ꯇꯧꯕꯤꯌꯨ ꯑꯃꯁꯨꯡ ꯅꯍꯥꯛꯅ ꯑꯩꯕꯨ ꯅꯪꯒꯤ ꯅꯅꯥꯛꯇ ꯀꯧꯁꯤꯟꯕꯤꯔꯣ" ꯍꯥꯏꯔꯤꯕ ꯗꯨꯋꯥ ꯑꯁꯤ ꯁꯣꯟꯒꯅꯦꯕ ꯁꯤꯔꯝꯗꯥꯏꯒꯤ ꯃꯇꯝ ꯅꯛꯁꯤꯜꯂꯛꯄ ꯃꯇꯝꯗ꯫ ꯑꯕ ꯑꯩꯒꯤ ꯊꯋꯥꯏꯁꯤ ꯂꯧꯕ ꯍꯧꯔꯛꯂꯦ ꯍꯥꯏꯕ ꯈꯪꯂꯛꯄ ꯃꯇꯝꯗꯁꯨ ꯑꯩꯈꯣꯏ ꯗꯨꯋꯥ ꯑꯃ ꯁꯣꯟꯒꯅꯤ꯫ ꯍꯥꯏꯔꯤꯕ ꯗꯨꯋꯥꯗꯨꯗꯤ, "اللهم أعني على غمرات الموت وسكرات الموت" ꯍꯥꯏꯔꯤꯕ ꯗꯨꯋꯥ ꯑꯁꯤ ꯑꯩꯒꯤ ꯊꯋꯥꯏ ꯂꯧꯕ ꯍꯧꯔꯛꯂꯦ ꯍꯥꯏꯕ ꯈꯪꯉꯛꯄ ꯃꯇꯝꯗꯨ, ꯃꯗꯨꯗ ꯑꯩꯈꯣꯏ ꯁꯤꯒꯤ ꯗꯨꯋꯥ ꯑꯁꯤ ꯁꯣꯟꯒꯅꯦꯕ꯫ "اللهم أعني على غمرات الموت وسكرات الموت" ꯍꯥꯏꯔꯤꯕ ꯗꯨꯋꯥ ꯑꯁꯤ ꯑꯩꯒꯤ ꯊꯋꯥꯏ ꯂꯧꯕ ꯍꯧꯔꯛꯂꯦ ꯍꯥꯏꯕ ꯑꯁꯤ ꯑꯩꯅ ꯈꯪꯕ ꯃꯇꯝꯗ ꯍꯥꯏꯔꯤꯕ ꯗꯨꯋꯥ ꯑꯁꯤ ꯁꯣꯟꯒꯅꯦꯕ꯫ ꯑꯕ ꯁꯤꯒꯤ ꯗꯨꯋꯥꯁꯤꯡꯁꯤ ꯁꯣꯜꯂꯦ, ꯑꯗꯨꯒ ꯊꯋꯥꯏ ꯂꯧꯈ꯭ꯔꯤꯕ ꯃꯤ ꯑꯗꯨꯗꯤ ꯗꯨꯅꯤꯌꯥꯗꯒꯤ ꯍꯟꯈ꯭ꯔꯒꯅꯤ, ꯃꯍꯥꯛꯀꯤ ꯍꯛꯆꯥꯡ ꯈꯛꯇꯅ ꯉꯥꯏꯍꯧꯔꯒꯅꯤ, ꯃꯍꯥꯛꯀꯤ ꯊꯋꯥꯏꯗꯨꯗꯤ ꯄꯨꯔꯒ ꯆꯠꯈ꯭ꯔꯒꯅꯤ꯫ ꯑꯕ ꯊꯋꯥꯏ ꯂꯧꯈ꯭ꯔꯤꯕ ꯃꯤ ꯑꯗꯨꯒꯤꯗꯤ ꯃꯥꯒꯤ ꯊꯋꯥꯏ ꯌꯥꯎꯔꯔꯣꯏ, ꯃꯍꯥꯛꯀꯤ ꯑꯕ ꯑꯃꯜ ꯀꯣꯏ ꯑꯃꯜ ꯑꯃ ꯐꯥꯎꯕ ꯇꯧꯕ ꯉꯝꯃꯔꯣꯏ꯫ ꯃꯍꯥꯛꯅ ꯍꯤꯡꯉꯤꯉꯩꯗ, ꯀꯜꯂꯤꯉꯩꯗ, ꯉꯝꯃꯤꯉꯩꯗ ꯇꯧꯔꯝꯕ ꯑꯃꯜꯁꯤꯡꯗꯨ ꯅꯠꯇꯅ ꯃꯍꯥꯛꯀꯤꯗꯤ ꯂꯣꯏꯈ꯭ꯔꯒꯅꯤ꯫ ꯑꯕ ꯇꯨꯡꯗ ꯂꯩꯍꯧꯔꯤꯕ ꯑꯩꯈꯣꯏꯅ, ꯍꯥꯏꯕꯗꯤ ꯂꯩꯈꯤꯗ꯭ꯔꯤꯕ ꯃꯤ ꯑꯁꯤ, ꯃꯁꯤꯒꯤ ꯄꯥꯎ ꯍꯦꯛ ꯇꯥꯕꯒ ꯑꯃꯗꯤ ꯃꯅꯥꯛꯇ ꯂꯩꯔꯤꯕ ꯃꯤꯁꯤꯡꯗꯨꯅ ꯃꯍꯥꯛ ꯑꯁꯤ ꯂꯩꯈꯤꯗ꯭ꯔꯦ ꯍꯥꯏꯕ ꯈꯪꯕꯒ ꯍꯥꯏꯔꯤꯕ ꯗꯨꯋꯥ ꯑꯁꯤ ꯁꯣꯟꯒꯅꯤ, "إنا لله وإنا إليه راجعون. إنا لله وإنا إليه راجعون" ꯍꯥꯏꯔꯤꯕ ꯗꯨꯋꯥ ꯑꯁꯤ ꯁꯣꯟꯒꯅꯤ꯫ ꯑꯁꯤꯒꯤ ꯗꯨꯋꯥ ꯑꯁꯤꯅ ꯃꯁꯍꯨꯔ, ꯃꯤꯌꯥꯝꯅꯁꯨ ꯁꯣꯟꯅꯔꯤꯕ ꯗꯨꯋꯥꯗꯨꯅꯤ꯫ ꯁꯤꯒꯤ ꯃꯇꯨꯡꯗ ꯑꯩꯈꯣꯏꯅ ꯈꯔ ꯍꯥꯞꯆꯤꯜꯂꯕꯁꯨ ꯌꯥꯝ ꯐꯩ꯫ "اللهم أجرني في مصيبتي واخلف لي خيرا منها" ꯍꯥꯏꯔꯤꯕ ꯗꯨꯋꯥ ꯑꯁꯤ ꯁꯤꯒ ꯄꯨꯟꯅ ꯁꯣꯜꯂꯕꯁꯨ ꯌꯥꯏ꯫ ꯁꯤꯒꯤ ꯗꯨꯋꯥ ꯑꯁꯤ ꯁꯣꯜꯂꯒꯅꯤ꯫ ꯑꯗꯨꯒꯤ ꯃꯇꯨꯡꯗ ꯃꯍꯥꯛꯀꯤ ꯃꯅꯥꯛꯇ ꯂꯩꯔꯤꯕ ꯃꯤꯁꯤꯡ ꯑꯗꯨꯅ ꯃꯍꯥꯛꯀꯤ ꯊꯋꯥꯏ ꯆꯠꯈ꯭ꯔꯦ ꯍꯥꯏꯕ ꯈꯪꯂꯕ ꯑꯗꯨꯒꯤ ꯃꯇꯨꯡꯗ ꯗꯨꯋꯥ ꯑꯁꯤ ꯁꯣꯜꯂꯅꯤ꯫ ꯑꯗꯨꯗꯒꯤ ꯃꯍꯥꯛꯀꯤ ꯃꯃꯤꯠ ꯑꯗꯨ ꯀꯨꯞꯆꯟꯕꯤꯒꯅꯤ꯫ ꯑꯍꯥꯟꯕꯗ ꯃꯍꯥꯛꯀꯤ ꯃꯃꯤꯠ ꯑꯗꯨ ꯀꯨꯞꯁꯟꯕꯤꯒꯅꯤ꯫ ꯑꯗꯨꯒꯤ ꯃꯇꯨꯡꯗ ꯃꯍꯥꯛꯀꯤ ꯈꯗꯥꯡ ꯃꯈꯥꯗꯒꯤ ꯂꯧꯈ꯭ꯔꯒ ꯃꯀꯣꯛꯇꯒꯤꯅ ꯈꯗꯥꯡ ꯃꯈꯥꯁꯤꯒꯤꯁꯤꯗ ꯐꯤ ꯄꯨꯟꯁꯟꯕꯤꯒꯅꯤ, ꯑꯃꯗꯤ ꯃꯍꯥꯛꯀꯤ ꯃꯈꯣꯡ ꯑꯅꯤ, ꯈꯣꯡꯕꯤ ꯑꯅꯤ ꯑꯗꯨ ꯆꯦꯠꯅ ꯐꯤꯒ ꯄꯨꯟꯁꯟꯕꯤꯒꯅꯤ꯫ ꯑꯗꯨꯒꯤ ꯃꯇꯨꯡꯗ ꯃꯍꯥꯛ ꯑꯁꯤ ꯇꯈꯇꯗ ꯍꯤꯞꯍꯟꯅꯤꯡꯉꯥꯏꯒꯤꯗꯃꯛꯇ ꯅꯠꯇ꯭ꯔꯒꯅ ꯃꯌꯦꯠ ꯑꯁꯤ ꯖꯅꯥꯖꯒꯤꯗꯃꯛꯇ ꯊꯥꯡꯒꯠꯄ, ꯖꯕꯤ ꯃꯍꯥꯛꯀꯤ ꯊꯥꯡꯗꯣꯛ ꯊꯥꯡꯖꯤꯟ ꯇꯧꯕ ꯃꯇꯝꯗ ꯕꯤꯁꯃꯤꯜꯂꯥꯍꯤꯔ ꯔꯍꯃꯥꯅꯤꯔ ꯔꯍꯤꯝ ꯁꯣꯟꯒꯅꯤ꯫ ꯑꯕ ꯍꯗꯤꯁꯇ ꯑꯁꯨꯝꯅ ꯂꯥꯛꯏ, ꯃꯌꯠ ꯂꯩꯈꯤꯗ꯭ꯔꯕ ꯃꯤꯑꯣꯏꯕ ꯑꯁꯤ ꯂꯩꯈꯤꯗ꯭ꯔꯕ ꯃꯇꯨꯡꯗ ꯃꯍꯥꯛꯀꯤ ꯗꯐꯟ ꯇꯧꯕ, ꯍꯥꯏꯕꯗꯤ ꯃꯍꯥꯛꯄꯨ ꯐꯨꯝꯖꯤꯟꯕꯁꯤ ꯊꯨꯅ ꯇꯧꯔꯤꯕ ꯃꯈꯣꯏ ꯁꯨꯟꯅꯠ ꯑꯣꯏꯌꯦꯕ꯫ ꯑꯩꯈꯣꯏꯅ ꯃꯍꯥꯛ ꯂꯥꯛꯇ꯭ꯔꯤ, ꯃꯥ ꯋꯥꯠꯂꯤ, ꯑꯗꯨ ꯇꯧꯔꯤ ꯍꯥꯏꯔꯒ ꯃꯤ ꯉꯥꯏꯔꯒ ꯅꯨꯃꯤꯠ ꯆꯨꯞꯄ ꯂꯦꯜꯍꯟꯕ ꯑꯁꯤ ꯑꯐꯕ ꯅꯠꯇꯦ꯫ ꯃꯍꯥꯛ ꯑꯁꯤ ꯂꯩꯈꯤꯗ꯭ꯔꯕ ꯃꯇꯨꯡꯗ ꯌꯥꯔꯤꯕ ꯃꯈꯩ ꯊꯨꯅ ꯃꯍꯥꯛꯀꯤ ꯏꯔꯨ ꯃꯥꯏꯔꯨꯖꯕꯤꯔꯒ ꯐꯨꯝꯖꯤꯟꯈꯤꯅꯤꯡꯉꯥꯏꯒꯤ ꯇꯧꯕ, ꯃꯍꯥꯛ ꯑꯁꯤ ꯐꯨꯝꯈꯤꯕ ꯑꯗꯨ ꯁꯨꯟꯅꯠꯅꯦꯕ꯫ ꯃꯍꯥꯛꯀꯤ ꯀꯐꯟ ꯗꯐꯟ ꯇꯧꯕꯒꯤ ꯃꯇꯥꯡꯗ ꯀꯐꯟꯒꯤ ꯐꯤ ꯀꯃꯥꯏꯅ ꯁꯦꯠꯀꯅꯤ, ꯀꯐꯟ ꯀꯃꯥꯏꯅ ꯄꯨꯟꯒꯅꯤ, ꯀꯔꯝꯍꯥꯏꯅ ꯑꯁꯤꯕ ꯃꯤ ꯑꯁꯤ ꯏꯔꯨꯖꯕꯤꯒꯅꯤ ꯍꯥꯏꯕꯁꯤꯒꯤ ꯃꯇꯥꯡꯗ ꯃꯌꯥꯝꯅ ꯈꯪꯅꯤꯡꯕ ꯌꯥꯎꯔꯕꯁꯨ ꯃꯈꯥꯗ ꯀꯣꯃꯦꯟꯗ ꯍꯥꯏꯕꯤꯔꯛꯎ, ꯏꯟꯁꯥꯜꯂꯥ꯫ ꯑꯗꯨꯒꯤ ꯃꯇꯥꯡꯗ ꯇꯣꯉꯥꯟꯅꯅ ꯚꯤꯗꯤꯑꯣ ꯁꯦꯝꯖꯔꯛꯀꯦ꯫ ꯑꯗꯨꯒꯤ ꯃꯇꯨꯡꯗ ꯃꯩꯌꯠ ꯑꯁꯤ ꯀꯕꯔꯗ ꯊꯥꯡꯊꯕ ꯃꯇꯝꯗ "ꯕꯤꯁꯃꯤꯜꯂꯥꯍꯤ ꯋꯥ ꯑꯂꯥ ꯃꯤꯜꯂꯇꯤ ꯔꯁꯨꯂꯤꯜꯂꯥꯍ" ꯍꯥꯏꯔꯤꯕ ꯗꯨꯋꯥ ꯑꯁꯤ ꯃꯍꯥꯛ ꯀꯕꯔꯗ ꯊꯥꯡꯊꯕ ꯃꯇꯝꯗ ꯁꯣꯟꯒꯅꯦꯕ꯫ "ꯕꯤꯁꯃꯤꯜꯂꯥꯍꯤ ꯋꯥ ꯑꯂꯥ ꯃꯤꯜꯂꯇꯤ ꯔꯁꯨꯂꯤꯜꯂꯥꯍ" ꯍꯥꯏꯔꯤꯕ ꯗꯨꯋꯥ ꯑꯁꯤ ꯀꯕꯔꯗ ꯊꯥꯡꯊꯕ ꯃꯇꯝꯗ ꯁꯣꯟꯒꯅꯤ꯫ ꯃꯩꯌꯠ ꯑꯁꯤ ꯀꯕꯔꯗ ꯊꯥꯡꯊꯕꯒꯤ ꯗꯨꯋꯥ ꯑꯁꯤ ꯁꯣꯜꯂꯅꯤ, ꯀꯕꯔꯗ ꯊꯥꯡꯊꯈ꯭ꯔꯅꯤ꯫ ꯑꯗꯨꯒꯤ ꯃꯇꯨꯡꯗ ꯀꯕꯔꯗ ꯀꯔꯝꯕ ꯃꯑꯣꯡꯗ ꯍꯤꯞꯍꯟꯒꯅꯤ? ꯌꯦꯠꯂꯣꯝꯗ ꯆꯦꯞꯄꯒ ꯃꯍꯥꯛꯀꯤ ꯃꯃꯥꯏ ꯑꯁꯤ ꯀꯤꯕ꯭ꯂꯥꯒꯤ ꯃꯥꯏꯀꯩꯗ ꯑꯣꯜꯍꯜꯂꯒ ꯍꯤꯞꯍꯟꯒꯅꯦꯕ꯫ ꯌꯦꯠꯂꯣꯝꯗ ꯆꯦꯞꯅꯤꯡꯉꯥꯏꯒꯤꯗꯃꯛꯇꯗꯤ ꯀꯕꯔꯒꯤ ꯐꯛꯂꯥꯡꯗꯨꯗ ꯅꯞꯁꯤꯜꯂꯒ ꯃꯍꯥꯛꯀꯤ ꯃꯃꯥꯏ ꯑꯁꯤ ꯀꯤꯕ꯭ꯂꯥꯔꯣꯝꯗ ꯑꯣꯜꯍꯟꯕ, ꯑꯗꯨꯒ ꯌꯦꯠꯂꯣꯝꯗ ꯆꯦꯞꯄꯒ ꯃꯍꯥꯛꯁꯤ ꯍꯤꯞꯍꯟꯒꯅꯦꯕ꯫ ꯑꯁꯤꯒꯤꯁꯤꯗ ꯀꯅꯥ ꯀꯅꯥꯒꯨꯝꯕꯅ ꯃꯃꯥꯏ ꯈꯛꯇ ꯀꯤꯕ꯭ꯂꯥꯒꯤ ꯃꯥꯏꯀꯩꯗ ꯑꯣꯜꯍꯟꯕ, ꯑꯗꯨꯒ ꯃꯥꯒꯤ ꯊꯕꯥꯛꯅ ꯑꯁꯃꯥꯟꯂꯣꯝꯗ ꯑꯣꯟꯈꯠꯍꯜꯂꯒ ꯊꯝꯕꯁꯨ ꯌꯥꯎꯅꯩ ꯍꯥꯏ꯫ ꯃꯁꯤ ꯇꯧꯔꯣꯏꯗꯕꯅꯤ, ꯐꯠꯇꯦ꯫ ꯃꯍꯥꯛꯀꯤ ꯃꯁꯥ ꯄꯨꯝꯅꯃꯛ, ꯃꯍꯥꯛꯀꯤ ꯊꯕꯥꯛꯁꯨ ꯃꯃꯥꯏꯁꯨ ꯂꯣꯏꯅꯃꯛ ꯑꯁꯤ ꯀꯤꯕ꯭ꯂꯥꯒꯤ ꯃꯥꯏꯀꯩꯗ ꯑꯣꯜꯍꯟꯒꯗꯕꯅꯤ꯫ ꯑꯗꯨꯒꯤꯗꯃꯛꯇꯗꯤ ꯌꯦꯠꯂꯣꯝꯗ ꯆꯦꯞꯍꯜꯂꯒ ꯑꯣꯜꯍꯟꯒꯗꯕꯅꯤ꯫ ꯃꯍꯥꯛ ꯑꯁꯤ ꯀꯕꯔꯗ ꯊꯝꯂꯕ ꯃꯇꯨꯡꯗ ꯃꯀꯣꯛꯂꯣꯝꯗ ꯄꯨꯜꯂꯤꯕ ꯑꯃꯗꯤ ꯃꯈꯣꯡꯂꯣꯝꯗ ꯄꯨꯜꯂꯤꯕ ꯑꯗꯨ ꯍꯥꯡꯗꯣꯛꯂꯝꯒꯅꯤ꯫ ꯑꯗꯨꯒꯤ ꯃꯇꯨꯡꯗ ꯀꯕꯔꯗ ꯀꯨꯝꯊꯔꯤꯕ ꯃꯤꯑꯣꯏꯁꯤꯡ ꯑꯗꯨ ꯀꯥꯈꯠꯂꯛꯑꯅꯤ꯫ ꯑꯗꯨꯗꯒꯤ ꯑꯩꯈꯣꯏꯅ ꯋꯥ ꯑꯣꯏꯔꯣ, ꯎ ꯑꯣꯏꯔꯣ, ꯖꯣꯕꯤ ꯃꯍꯥꯛꯀꯤ ꯃꯊꯛꯇ ꯊꯝꯒꯗꯕꯗꯨ ꯊꯝꯃꯕ ꯃꯇꯨꯡꯗ ꯀꯕꯔꯗ ꯂꯩꯕꯥꯛ ꯍꯥꯞꯄꯅꯦꯕ꯫ ꯑꯗꯨ ꯂꯩꯕꯥꯛ ꯍꯥꯞꯄ ꯃꯇꯝꯁꯤꯗ ꯑꯩꯈꯣꯏ ꯀꯔꯤ ꯗꯨꯋꯥ ꯁꯣꯟꯒꯅꯤ? ꯀꯕꯔꯗ ꯂꯩꯕꯥꯛ ꯍꯥꯞꯄꯁꯦ, ꯁꯤꯒꯤ ꯃꯇꯝꯁꯤꯗ ꯀꯔꯤ ꯗꯨꯋꯥ ꯁꯣꯟꯒꯅꯤ ꯑꯩꯈꯣꯏ? "منها خلقناكم وفيها نعيدكم ومنها نخرجكم تارة أخرى، تارة أخرى" ꯍꯥꯏꯔꯤꯕ ꯗꯨꯋꯥ ꯑꯁꯤ ꯁꯣꯟꯒꯅꯤ꯫ ꯑꯗꯨꯒ ꯑꯩꯈꯣꯏ ꯀꯕꯔ ꯃꯅꯨꯡ, ꯀꯕꯔꯗ ꯂꯩꯕꯥꯛ ꯍꯥꯞꯄꯅꯤ꯫ ꯂꯩꯕꯥꯛ ꯍꯥꯞꯄ ꯃꯇꯨꯡꯗ ꯂꯩꯕꯥꯛ ꯈꯣꯠꯆꯟꯕꯁꯤꯗ ꯀꯕꯔꯁꯤ ꯌꯥꯝꯅꯁꯨ ꯋꯥꯡꯍꯜꯂꯣꯏ, ꯌꯥꯝꯅꯁꯨ ꯅꯦꯝꯊꯍꯜꯂꯣꯏ ꯆꯥꯡꯗ ꯑꯩꯈꯣꯏ ꯂꯩꯕꯥꯛ ꯍꯥꯞꯆꯤꯜꯂꯕ ꯐꯨꯝꯕ ꯂꯣꯏꯔ ꯃꯇꯨꯡꯗ ꯃꯍꯥꯛꯀꯤꯗꯃꯛꯇ ꯗꯨꯋꯥ ꯇꯧꯕꯤꯒꯅꯤ꯫ ꯑꯜꯂꯥꯍ ꯇꯥꯂꯥꯅ ꯍꯥꯏꯈ꯭ꯔꯤꯕ ꯈꯔ ꯈꯖꯤꯛ ꯑꯁꯤꯗꯒꯤ ꯑꯩꯈꯣꯏ ꯈꯨꯗꯤꯡꯃꯛ ꯍꯦꯟꯗꯣꯛ ꯊꯣꯏꯗꯣꯛꯅ ꯑꯃꯜ ꯇꯧꯕ ꯉꯝꯕꯒꯤ ꯄꯥꯡꯒꯜ ꯄꯤꯅꯕꯤꯕ ꯑꯣꯏꯁꯅꯨ꯫